ngasi thoiba thodo se yam thi minungsi leitaba akhoi gidamukta yam thi nungaitaba thodo mane masi akhoi sungpam pamdeba se ahing tangkai hogoli se mayam gidamukta hogoli neba ningdamda gi ingraba ahing sida tungdangai hogoli neba summa matam sida akhoi ngobda thoi se mayam thoi haningai leiteba akhoi da thokpa haibasi mase tawriba mi do ma do khwari chakhota mi paisa muni muliba mi ghari laiba sagi ahing tangkai tumdagai लेबाकी सेवा तौरीबा अखोइदा ओनझलगा चाबा हैबजा मादो ख्वाइदै चखोतबा मीनेबा दुगुम मीदुना मसिंग यामना लेरिगे लेबा आछि सुचौ चखोलोइबा अखोइना तौरिसे लेबाकी सेवा नेबा अदुनु ngasi सिगुम थौदोकसे अमहना थोक्तनबा आई मरि लेनबा डिपार्टमेंट से हाइजेगे आइगी एसोसिएशन साइड तगी अदुगा अखोइना मतेंग पांगनरगा मागी से मतेंग पांगसि अदुगा अखोइना तौदना खोतना एजिटेशन तौदना तौरगा सिगुम थौबा थौदोकसे अमहना थोक्तनबा अखोइ होनसि लेबाक मयाम जु खंगनसि अदु लेबाक मयाम दि खोलाउ सोइदना लाकनी मसिगुम थौदोकसे साम चाखोला मतम सिदा समायना खोइदा थोकपा जे थोनिंग देबा अदो हंदकी ngasi थोइबा थौदोकसिदि अदो अखोइ तांगौबगी मागी पैसा अमते आउदबा गरी मुनगी बजे अखोइ मयाम चंगना सेलंगा मंगम मतेंग पांगनरगा मागी ngasi थबा सिदि चखिनबा होना मिनरसि अदुना आया यावबा अंगम मतेंग खरा पांगनरगा को तौमिनरसेबा अदो आई साइतगी लुपा चांग खतंग हापसगे अदो ngौबैजि नोंमदा क्याम क पुबिगे लिसिंग अमा तो लिसिंग अम पुये मैम दे अंगम मतेंग खरा पांगबिरो आई साइते लुपा चांग खतंग हापसरगे सेतौ फरेसे नमकान दे ताव नम हंजलो ngasi gidi sumain tawr nang chanab tawro ko ngako. Orang terus kiri. पोंग करी Nahan lagi ni nangai nangais. Tham ko ne. Lao. पोंग करी Lao manung chang silaw. Lao ni taki lao ni. Nahan lagi ni piri paper sing do. Yung tu. Napadi amat tapawa phangdam ni. पोंग
ꯒꯨꯂꯤ ꯑꯃꯇ ꯂꯧꯖꯒꯦ ꯀꯔꯝꯕ ꯂꯧꯁꯤꯒꯦ ꯈꯣꯡ ꯍꯥꯝꯕꯒꯤꯅꯤ ꯅꯣꯡꯃꯗ ꯀꯌꯥꯔꯛ ꯍꯥꯝꯒꯦ ꯀꯌꯥꯔꯛꯀ ꯅꯠꯇ꯭ꯔꯦ ꯁꯨꯡꯅꯪ ꯅꯪꯗ꯭ꯔꯦ ꯍꯥꯏꯇꯥꯔꯦ 이마, kailangan mo. Ima, lady sini, kailangan mo. Sabi pa mo ba? Si, Ima, kailangan mo. Sabi na mo pa mo. Kailangan mo. Yalang tatawa ni. Ima, kailangan mo. Ima, lady sini. ꯇꯥꯛꯄꯤꯅꯤꯡꯕ ꯅꯨꯡꯁꯤꯕ ꯍꯥꯏꯁꯦ ꯀꯔꯣꯝꯗꯩ ꯍꯧꯔꯤ ꯀꯔꯤꯅꯣ ꯅꯨꯡꯁꯤꯕꯕꯨ ꯃꯈꯥ ꯋꯥꯡ ꯗꯥꯏꯔꯦꯛꯁꯟ ꯑꯣꯟ ꯂꯩꯔꯗꯤ ꯌꯥꯔꯣꯏꯕ ꯂꯕ ꯏꯁ ꯂꯕ ꯂꯕ ꯏꯁ ꯅꯊꯤꯡ ꯀꯩꯅꯣ ꯑꯩꯅ ꯍꯥꯏꯕꯗꯤ ꯅꯨꯡꯁꯤꯕꯁꯦ ꯀꯃꯥꯏꯅ ꯍꯧꯔꯛꯀꯦ ꯍꯥꯏꯕꯅꯤꯗ ꯍꯣ ꯑꯗꯨ ꯍꯥꯏꯌꯨꯗꯅ ꯅꯨꯡꯁꯤꯕꯒꯤ ꯍꯧꯔꯛꯐꯝꯁꯤꯗꯤꯅꯦ ꯃꯈꯟ ꯌꯥꯝꯃꯤꯅꯦ ꯀꯅꯥ ꯑꯃꯅ ꯃꯤꯠꯇꯒꯤ ꯀꯅꯥ ꯑꯃꯅ ꯂꯥꯏꯕꯛꯇꯒꯤ ꯑꯗꯨꯒꯅꯦ ꯀꯅꯥ ꯑꯃꯅ ꯅꯥꯀꯣꯡꯗꯒꯤ ꯍꯧꯕꯁꯨ ꯌꯥꯎꯔꯤꯕꯅꯤ ꯀꯩꯅꯣ ꯅꯥꯀꯣꯡꯗꯩ ꯍꯧꯕ ꯍꯥꯏꯗꯤ ꯑꯦꯔꯥ ꯅꯣꯏ ꯍꯧꯖꯤꯛꯀꯥꯟꯒꯤ ꯅꯥꯀꯣꯡ ꯅꯥꯄꯤ ꯃꯣꯕꯥꯏꯜꯗꯣ ꯑꯗꯩ ꯉꯥꯛꯇꯅꯤꯅ ꯍꯧꯅꯩꯁꯦ ꯁꯤ ꯅꯠꯇꯕꯅꯦ ꯑꯇꯣꯞꯄ ꯕ꯭ꯂꯥꯏꯟ ꯍꯤꯠ ꯑꯅ ꯃꯈꯜ ꯑꯃꯁꯨ ꯂꯩ ꯀꯩꯅꯣ ꯕ꯭ꯂꯥꯏꯟ ꯍꯤꯠ ꯍꯥꯏꯗꯨ ꯍꯦ ꯃꯁꯥ ꯈꯪꯗꯅ ꯅꯨꯡꯁꯤꯕꯁꯦ ꯃꯁꯤ ꯕ꯭ꯂꯥꯏꯟ ꯍꯤꯠ ꯀꯧꯏ ꯑꯩꯕꯨ ꯍꯥꯏꯖꯧ ꯍꯥꯏꯔꯗꯤ ꯃꯁꯤꯒꯤ ꯅꯨꯡꯁꯤꯅꯕꯁꯦ ꯃꯁꯤꯅ ꯏꯄꯥ ꯐꯔꯕꯅꯤ ꯃꯁꯤꯗꯤꯅꯦ ꯅꯪꯅ ꯁꯥꯒꯠꯅꯤꯡꯕ ꯃꯑꯣꯡꯗꯅꯦ ꯑꯗꯨꯝ ꯂꯣꯏ ꯁꯥꯒꯠꯄ ꯌꯥꯔꯕꯅꯤ ꯍꯥꯏꯔꯤꯕ ꯃꯌꯥꯝꯁꯤ ꯃꯅꯨꯡꯗ ꯀꯔꯝꯕ ꯀꯦꯇꯥꯒꯣꯔꯤꯅꯣ ꯅꯪ ꯄꯥꯝꯃꯤꯁꯦ ꯃꯥꯅ ꯌꯦꯡꯉꯒ ꯅꯣꯛꯐꯦꯠꯇ ꯄꯪꯇꯧ ꯇꯧꯋꯦ ꯑꯩꯉꯣꯟꯗ ꯑꯗꯨꯗꯤ ꯅꯪꯅꯒ ꯌꯦꯡꯉꯨꯕꯗ ꯃꯥꯅ ꯂꯩꯊꯣꯛꯈꯤꯕꯒꯗꯤ ꯌꯥꯎꯕ꯭ꯔꯥ ꯌꯥꯎꯏ ꯀꯩꯅꯣ ꯍꯣ ꯑꯗꯨꯅꯦꯕ ꯑꯗꯨꯗꯤ ꯉꯥꯟꯅ ꯍꯧꯔꯦ ꯀꯩꯅꯣ ꯍꯦ ꯑꯗꯨꯅꯦ ꯃꯤꯠꯇ ꯌꯧꯍꯧꯕ ꯍꯥꯏꯁꯦ ꯅꯪꯅ ꯈꯪꯗꯕꯩ ꯋꯥꯅꯤꯅꯦ ꯃꯥꯗꯤꯅꯦ ꯅꯪ ꯎꯗꯕꯗ ꯂꯩꯐꯝ ꯈꯪꯉꯝꯃꯔꯣꯏ ꯅꯣꯡꯃꯗ ꯎꯍꯧꯗꯕꯗꯅꯦ ꯇꯨꯝꯐꯝ ꯆꯥꯐꯝꯒ ꯑꯝ ꯈꯪꯉꯝꯃꯔꯣꯏꯗꯕꯅꯤ ꯑꯗꯨꯗꯤ ꯑꯩꯉꯣꯟꯗꯁꯨ ꯐꯥꯎꯏ ꯀꯩꯅꯣ ꯇꯣ ꯑꯗꯨꯅꯦꯕ ꯑꯩ ꯍꯥꯏꯁꯦ ꯍꯣꯏ ꯅꯨꯡꯁꯤꯅꯕꯒꯤꯗꯤꯅꯦ ꯅꯌꯥꯝꯕ ꯑꯩꯉꯣꯟꯗ ꯍꯪꯉꯧꯅꯦ ꯅꯌꯥꯝꯕꯗ ꯂꯣꯏ ꯂꯩꯔꯝꯅꯤꯅꯦ ꯄꯔꯥꯗꯤ ꯑꯣ ꯑꯗꯨꯅꯅꯦ ꯇꯥꯈꯤꯡꯕꯅ ꯍꯧꯖꯤꯛꯐꯥꯎꯕ ꯐ꯭ꯂꯦꯠ ꯇꯥ ꯂꯩꯔꯤꯁꯦ ꯑꯗꯨꯗꯤ ꯍꯥꯏꯔꯛꯀꯅꯣ ꯑꯉꯥꯡ ꯁꯦ ꯑꯔꯥꯏꯕ ꯊꯕꯛ ꯅꯠꯇꯦ ꯑꯔꯨꯕ ꯋꯥꯔꯤꯅꯤ ꯁꯦ ꯍꯣꯏ ꯄꯨꯟꯁꯤꯔꯣꯅꯤꯅꯦ ꯁꯦ ꯅꯪꯒꯤ ꯑꯄꯥꯝꯕ ꯅꯨꯡꯁꯤꯕ ꯂꯩꯔꯗꯤꯅꯦ ꯍꯧꯖꯤꯛꯐꯥꯎ ꯄꯔ ꯆꯠꯂ ꯐꯣꯡꯗꯣꯛꯆꯣ ꯅꯠꯇ꯭ꯔꯗꯤꯅꯦ ꯅꯪꯁꯨ ꯕ꯭ꯂꯥꯏꯟ ꯍꯤꯠ ꯇꯥꯖꯅꯤ ꯊꯦꯝꯕꯤꯕ ꯑꯉꯥꯡꯗꯣ ꯑꯩꯗꯤ ꯍꯩꯗꯤ ꯍꯩꯅꯈꯤꯗ꯭ꯔꯦꯗꯀꯣ ꯌꯥꯝ ꯐꯕꯅꯦ ꯇꯥꯃꯣ ꯐꯕꯨꯗꯤ ꯐꯩꯕꯨ ꯈꯔ ꯊꯛꯆꯟꯒ ꯆꯥꯁꯟꯒ꯭ꯔ ꯀꯥꯟꯗ ꯌꯥꯝ ꯇꯥꯏꯅꯦ ꯃꯗꯨ ꯑꯉꯥꯡꯗꯣ ꯌꯥꯅꯤꯁꯦ ꯇꯥꯃꯣ ꯑꯩ ꯌꯥꯎꯔꯕꯅꯤ ꯍꯣꯔꯦꯟ ꯑꯩ ꯂꯣꯏ ꯐꯅꯕ ꯁꯤꯜꯂꯒꯦ ꯃꯗꯨ ꯁꯛꯃꯥꯒ ꯌꯦꯡꯉꯣꯏꯗꯕꯅꯦ ꯑꯩꯗꯤ ꯍꯣꯔꯦꯟ ꯀꯥꯟ ꯇꯥꯔꯗꯤꯀꯣ ꯅꯍꯥꯟꯒꯩ ꯅꯪꯒꯤ ꯁꯛꯃꯥ ꯌꯦꯡꯉ ꯂꯩꯕꯅꯤꯀꯣ ꯌꯥꯔꯤꯁꯦ ꯇꯥꯃꯣ ꯑꯩ ꯌꯥꯎꯔꯕꯅꯤ ꯑꯗꯨꯝ ꯐꯅꯕ ꯁꯤꯜꯂꯒꯦ ꯆꯠꯁꯤ ꯂꯥꯛꯑꯣ ꯐꯩ ꯊꯦꯝꯕꯤꯗꯨ ꯃꯤꯅ ꯐꯨꯔꯝꯃꯦꯅ ꯄꯨꯡꯂꯥꯡ ꯂꯥꯡꯍꯧꯔꯦ ꯍꯥ ꯊꯦꯝꯕꯤꯗꯨ ꯃꯤꯅ ꯐꯨꯔꯝꯃꯦꯅ ꯄꯨꯡꯂꯥꯡ ꯂꯥꯡꯍꯧꯔꯦ ꯍꯥꯏꯕ ꯀꯔꯤ ꯍꯥꯏꯕꯅꯣ ꯈꯥꯇꯣꯟꯒꯤ ꯏꯆꯥ ꯊꯦꯝꯕꯤꯗꯣ ꯃꯤ ꯈꯠꯅꯔꯦꯅ ꯄꯨꯡꯂꯥꯡ ꯂꯥꯡꯍꯧꯔꯦ ꯂꯥꯛꯀꯦꯅꯦ ꯁꯤ ꯉꯥꯛꯇ ꯃꯥ ꯂꯣꯏꯁꯤꯜꯂꯕ ꯌꯥꯕꯅꯦ ꯃꯥ ꯑꯗꯨ ꯍꯥꯏꯕ ꯅꯠꯇꯦ ꯈꯥꯇꯣꯟꯒꯤ ꯏꯆꯥ ꯅꯨꯄꯥ ꯊꯦꯝꯕꯤꯗꯣ ꯃꯤ ꯈꯠꯅꯔꯦꯅ ꯄꯨꯡꯂꯥꯡ ꯂꯥꯡꯍꯧꯔꯦ ꯍꯥꯏꯕ ꯀꯗꯥꯏꯗ ꯑꯥꯗ ꯆꯣ ꯂꯥꯛꯀꯦ ꯈꯔ ꯊꯨ ꯂꯥꯛꯄꯤꯔꯣ ꯈꯥꯇꯣꯟ ꯀꯔꯤꯡꯕ ꯀꯔꯥꯏ ꯂꯩꯍꯧꯔꯦ ꯀꯔꯥꯏ ꯂꯩ ꯃꯣꯏꯗꯤ ꯍꯧꯖꯤꯛꯇ ꯑꯣꯇꯣ ꯇꯣꯡꯉ ꯆꯠꯈꯤꯗ ꯉꯥꯏꯔꯤꯅꯦ ꯀꯔꯤꯅꯣ ꯑꯣꯇꯣꯗꯗꯤ ꯏꯊꯟꯗꯅꯤꯅꯦ ꯂꯥꯛꯏꯁꯦ ꯑꯁ ꯑꯗꯨ ꯍꯥꯏꯕ ꯅꯠꯇꯤꯌꯦ ꯍꯧꯖꯤꯛꯇ ꯑꯣꯇꯣ ꯇꯣꯡꯉ ꯆꯠꯈꯤꯗ ꯉꯥꯏꯔꯤ ꯍꯥꯏꯕ ꯑꯣꯇꯣ ꯇꯣꯡꯉ ꯍꯧꯖꯤꯛꯇ ꯆꯠꯈꯤꯗ ꯉꯥꯏꯔꯤ ꯍꯥꯏꯕ ꯑꯣꯏ ꯀꯔꯥꯏ ꯊꯣꯏꯅꯔꯤꯖꯥꯠꯅꯣ ꯂꯥꯛꯑꯣ ꯆꯠꯁꯦ ꯂꯥꯛꯑꯣꯁꯦ ꯍꯥ ꯆꯠꯁꯦ ꯆꯠꯂꯁꯦ Kayam thi soya. Kayam thi soage haiba. ꯌꯥꯝ ꯊꯤꯅ ꯁꯣꯛꯄ ꯅꯠꯇꯦꯗꯩꯅꯦ ꯃꯐꯝ ꯑꯃ ꯑꯅꯤ ꯈꯛꯇꯅꯤ ꯐꯣꯠꯂꯤꯁꯦ Nate, doctor na bukari harake. ꯗꯣꯛꯇꯔꯅ ꯀꯩꯁꯨ ꯍꯥꯏꯔꯛꯇ꯭ꯔꯦ ꯍꯞꯇꯥ ꯑꯃ ꯂꯩꯔ ꯆꯦꯛꯑꯞ ꯂꯥꯛꯑꯣ ꯍꯥꯏꯔꯦ ꯍꯤꯗꯥꯛ ꯂꯥꯡꯊꯛ ꯆꯥꯔꯒ ꯂꯩꯔꯣꯅ Ngai khon he, mai okisi ngai khon. ꯌꯥꯅꯤ ꯃꯩ ꯑꯣꯛꯇ꯭ꯔꯁꯨ ꯉꯁꯥꯏ ꯑꯌꯨꯛ ꯄꯨꯈꯠꯄꯅꯤꯅ ꯀꯩꯁꯨ ꯇꯧꯔꯔꯣꯏ Oh, phare. Jango. Tapna tauko, tapna. Ngauba, ꯏꯅꯦ nang ne ine khoi gi damak to wabi base. Ine dine pungpe ne pele bung. ꯊꯦꯝꯕꯤ ꯅꯪ ꯁꯣꯏ ꯂꯥꯜꯂꯝꯒꯅꯤ ꯂꯥꯟꯗꯤ ꯃꯣꯏꯅ ꯍꯥꯟꯅ ꯍꯧꯔꯛꯏꯅꯦ ꯌꯥꯔꯦ ꯋꯥ ꯃꯈꯥ ꯇꯥꯔꯅꯨ ꯑꯩ ꯇꯥꯅꯤꯡꯗ꯭ꯔꯦ
ꯑꯩꯉꯣꯟꯗ ꯅꯤꯃꯥꯏꯅ ꯂꯣꯏ ꯍꯥꯏꯔꯛꯑꯕꯅꯤ ꯅꯪꯅ ꯏꯃꯨꯡꯁꯤꯗ ꯑꯐꯥꯎ ꯁꯥꯕ ꯑꯍꯜ ꯂꯃꯟ ꯊꯛꯁꯤꯒ ꯁꯤꯟꯅꯥꯏꯗꯕꯗꯣ ꯃꯄꯥꯟ ꯊꯣꯛꯑꯀꯥꯟꯗ ꯇꯧꯔꯨꯕꯅꯦ ꯅꯤꯁꯥ ꯈꯔ ꯂꯦꯝꯖꯥ ꯆꯥꯕ ꯐꯪꯅꯕ ꯍꯣꯠꯅꯕꯗ ꯅꯣꯏ ꯅꯣꯡꯃꯒꯤ ꯃꯇꯝꯁꯤ ꯀꯃꯥꯏꯅ ꯂꯦꯟꯁꯤꯒꯦ ꯈꯟꯕꯗ ꯌꯥꯝ ꯋꯥꯖꯔꯕ ꯅꯠꯇ꯭ꯔꯣ ꯅꯣꯏ ꯍꯥ ꯍꯧꯖꯤꯛꯄꯨꯗꯤ ꯅꯪ ꯃꯥꯝꯃꯒꯤ ꯏꯅꯦꯒ ꯂꯩꯔꯤ ꯐꯩ ꯍꯌꯦꯡ ꯃꯥꯝꯃ ꯍꯣꯏ ꯂꯩꯇ꯭ꯔꯕ ꯃꯇꯝꯗ ꯏꯅꯦ ꯍꯣꯏ ꯂꯩꯇ꯭ꯔꯕ ꯃꯇꯝꯗ ꯅꯪ ꯀꯔꯤ ꯆꯥꯔꯒ ꯍꯤꯡꯒꯗꯧꯔꯤꯒꯦ ꯀꯔꯝꯍꯥꯏꯅ ꯇꯧꯔꯒ ꯅꯪ ꯌꯨꯝ ꯄꯥꯟꯗꯧꯔꯤꯒꯦ ꯅꯪ ꯍꯧꯖꯤꯛ ꯅꯨꯡꯉꯥꯏ ꯌꯥꯏꯐꯔꯦꯗꯅ ꯄꯨꯟꯁꯤ ꯆꯨꯞꯄ ꯁꯨꯃꯥꯏꯅ ꯁꯨꯝ ꯂꯩꯒꯗ꯭ꯔꯣ ꯃꯗꯨꯒꯤ ꯋꯥꯈꯜꯗꯣ ꯍꯦꯛ ꯊꯥꯗꯣꯛꯇ꯭ꯔꯤꯉꯩ ꯃꯤ ꯑꯣꯏꯔꯣ ꯈama ꯃꯤ ꯁꯨꯡꯑꯣꯏ ꯑꯣꯏꯔꯣ ꯈꯨꯝꯈꯣꯗꯅ ꯅꯆꯤꯟꯗꯣ ꯈꯨꯝꯈꯣꯕ ꯅꯍꯥ ꯃꯈꯩꯗꯤ ꯅꯍꯥ ꯃꯈꯩ ꯑꯣꯏꯔꯦ ꯉꯁꯤꯗꯤ ꯅꯌꯥꯝꯕꯁꯤꯅ ꯉꯥꯡꯉꯤꯕꯁꯦ ꯅꯪꯒꯤꯗꯃꯛꯇꯗꯤ ꯂꯩꯋꯥꯅꯤ ꯈꯪꯉꯣ ꯅꯪꯕꯨ ꯑꯃꯨꯛꯇꯗꯤ ꯒ꯭ꯌꯥꯟ ꯇꯥꯔꯣ ꯀꯩꯗꯧꯒꯦ ꯅꯄꯥ ꯍꯥꯏꯔ ꯃꯤꯒ ꯃꯤꯃꯥꯟꯅꯗ꯭ꯔꯦ ꯑꯩꯈꯣꯏꯅ ꯉꯥꯡꯉꯤ ꯃꯥꯅ ꯑꯃ ꯈꯨꯝꯃꯤ ꯅꯪ ꯃꯇꯨꯡꯗꯗꯤꯅꯦ ꯅꯪꯒꯤ ꯀꯅꯥꯝꯇ ꯂꯩꯇꯦ ꯈꯪꯉꯨꯀꯣ ꯉꯔꯥꯡꯒꯤ ꯊꯧꯗꯣꯛꯇꯨꯗꯕꯨ ꯅꯪꯒꯤꯗꯃꯛꯇꯅꯦꯅ ꯀꯅꯥ ꯆꯣꯡꯊꯣꯛꯄꯤꯔꯛꯏ ꯅꯌꯥꯝꯕꯁꯤ ꯅꯠꯇꯅ ꯀꯅꯥ ꯆꯣꯡꯊꯣꯔꯛꯀꯦ ꯍꯥꯏꯕ 이붕어 ngauba 이네 이네부디네 난 뽑다바네나 칸가누고 난기 마마가 이네가 나디 난 무이샤누 바한네나 칼리바니고 이네 ngasidagi디 난기 레이키드라바 이마바지도 아두망니 칼루고 이네 ꯑꯩꯈꯣꯏꯒꯤ ꯂꯩꯔꯤꯕ ꯂꯟ ꯊꯨꯝꯁꯤꯡꯁꯦ ꯅꯪꯒꯤ ꯁꯔꯨꯛ ꯌꯥꯎꯔꯤꯕꯅꯤꯀꯣ ꯏꯕꯨꯡꯉꯣ ꯑꯩꯈꯣꯏꯅ ꯂꯩꯈꯤꯗ꯭ꯔꯕꯁꯨ ꯅꯅꯥꯎ ꯅꯨꯄꯥꯕꯨꯗꯤ ꯅꯪꯅ ꯆꯦꯠꯅ ꯁꯦꯟꯅꯕꯤꯌꯨꯀꯣ ꯏꯕꯨꯡꯉꯣ ꯍꯣꯏ ꯏꯅꯦ ꯏꯅꯦ ꯀꯧꯒꯅꯨ ꯉꯁꯤꯗꯒꯤꯗꯤꯅꯦ ꯏꯃꯥ ꯀꯧꯋꯣ ꯏꯃꯥ 이마 Karino noy ngamdiri dubo angang ana marak senu no kapchali dubo guli ga lejo wore ga isa ruge le ruge ꯀꯩꯁꯨ ꯇꯧꯗꯤꯌꯦ ꯀꯩꯁꯨ ꯇꯧꯗꯤ ꯍꯥꯏꯕ aha 세 야니 시부구오 Nanak darling da lai tri phong lai ta phong khang loi dau ri gi wa khal se ha wa khal se Nanak darling da lai tri phong lai ta phong khang loi dau ri gi wa khal se ha wa khal se nang bu nong si ro ma ha moi se wa ha Nang irang hau han ba nung si ma thôi ka han ba bung nang irang hau han ba nung si ma thôi ka han ba nang tagi nung si wakal da tumba chaba khang dare ngai re ba re aha ngai re ba re lumito Nanak darling da lai tri phong lai ta phong khang loi dau ri gi wa khal se
ꯈꯝꯕꯜ ꯆꯥꯎꯕ ꯊꯃꯣꯏꯅꯤ ꯑꯩꯒꯤ ꯅꯪꯇꯕꯨ ꯂꯥꯏꯔꯦꯟ ꯑꯣꯏꯖꯕ ꯈꯝꯕꯜ ꯆꯥꯎꯕ ꯊꯃꯣꯏꯅꯤ ꯑꯩꯒꯤ ꯅꯪꯇꯕꯨ ꯂꯥꯏꯔꯦꯟ ꯑꯣꯏꯖꯕ ꯁꯨꯝꯍꯠꯄꯤ ꯅꯪꯒꯤ ꯃꯥꯏꯊꯣꯡꯗꯣ ꯀꯦꯔꯦ ꯃꯈꯩ ꯄꯛꯆꯔꯦ ꯀꯅꯥꯒꯤ ꯃꯤꯠꯌꯦꯡ ꯀꯥꯔꯪ ꯆꯜꯍꯜꯈꯤꯅꯣ ꯄꯨꯛꯅꯤꯡ ꯍꯧꯈꯤꯅꯨ ꯊꯃꯣꯏꯗ ꯍꯥꯈꯤꯅꯨ ꯄꯨꯛꯅꯤꯡ ꯍꯧꯈꯤꯅꯨ ꯊꯃꯣꯏꯗ ꯍꯥꯈꯤꯅꯨ ꯑꯩꯁꯦ ꯀꯅꯥꯒꯤ ꯅꯠꯇꯦ ꯅꯨꯡꯁꯤ ꯅꯪꯒꯤꯅꯤ ꯅꯨꯡꯁꯤ ꯅꯪꯒꯤ니 ꯊꯃꯣꯏꯗꯤ ꯄꯦꯟꯖꯔꯦ ꯄꯨꯛꯆꯦꯜꯗ ꯍꯣꯡꯕꯤꯅꯨ ꯊꯃꯣꯏꯗꯤ ꯄꯦꯟꯖꯔꯦ ꯄꯨꯛꯆꯦꯜꯗ ꯍꯣꯡꯕꯤꯅු ꯅꯅꯥꯛꯇ ꯂꯩꯔꯦ ꯈꯟꯕꯤꯌꯨ ꯃꯤꯀꯨꯞ ꯑꯃ ꯊꯥꯗꯣꯛꯄꯤꯅꯨ ꯅꯪꯒꯤ ꯊꯃꯣꯏꯅꯕꯨ ꯄꯥꯝꯂꯕ ꯄꯨꯗꯨꯅ ꯆꯠꯂꯒꯦ ꯉꯁꯤꯗꯤ ꯅꯪꯒꯤ ꯊꯃꯣꯏꯅꯕꯨ ꯄꯥꯝꯂꯕ ꯄꯨꯗꯨꯅ ꯆꯠꯂꯒꯦ ꯉꯁꯤꯗꯤ ꯌꯥꯋꯥꯐꯤꯒꯩ ꯁꯦꯡꯕꯤꯌꯨ ꯉꯥꯏꯕꯗ ꯋꯥꯔꯦ ꯅꯪ ꯃꯤꯀꯨꯞꯇꯣ ꯅꯅꯥꯛꯇ ꯂꯦꯡꯗ ꯂꯩꯇ꯭ꯔꯤꯐꯥꯎ ꯂꯩꯇꯥꯐꯝ ꯈꯪꯂꯣꯏꯗꯧꯔꯤ ꯑꯩꯒꯤ ꯋꯥꯈꯜꯁꯦ ꯋꯥꯈꯜꯁꯦ ꯅꯪꯕꯨ ꯅꯨꯡꯁꯤꯔꯨꯕ ꯊꯃꯣꯏꯁꯦ 와더리다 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 ꯑꯈꯥꯡ ꯀꯟꯕꯤ ꯑꯣꯏꯔꯕꯁꯨ ला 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 예닝 타는 락바다 ngầu 까르르 ba 우리는 ngầu ba 예닝 ngầu ba 이네 kayno isabu yam sabrane urumda satin tupisibo 이네 mi khwaidi nungsaguma nonggumada tupnai nangidi urumda tupisibo 이네 사틴제 뽀네 potne ba 마람 마마 얌 ਚਾਉਣਾ ਲਈ바 o maram leibore satin jijwa 호이네 isana nongnini di suramane ko urumda satin tupise suro 아칸 건비 곰기농주 이네 호이네 ai ngầu ba kai daure 아무튼 톡비를 보야거든요 ise kok changak pa yadro masingang jidi 아이 쿠타 뽀라 마 파일레 아무튼 톡비를 보야지 hoi masingang jidi 이네 kai dau ba yaroge 이네 흰장 통전바 호로바 좀 쿠야 먹다 삐야지 hoi leram 아니 이네 ise kari mu walage 마로이 마카암다가 타옹 살로바 아주이 hoi leram 이네 앙다가
ꯀꯔꯤꯅꯣꯅꯦ ꯍꯦ ꯍꯥꯏꯔꯛꯑꯣꯅꯦ ꯁꯤꯡꯗꯣ ꯂꯩꯔꯗꯤ ꯃꯅꯥꯎ ꯃꯆꯥ ꯑꯝꯇꯒ ꯃꯅꯝ ꯅꯨꯡꯁꯤꯅ ꯇꯧ ꯍꯣꯏ ꯄꯤꯔꯛꯑꯒꯦ ꯀꯨꯝꯒꯤ ꯅꯣꯡꯖꯨ ꯀꯣꯛ ꯆꯪꯉꯛꯑꯒ ꯍꯥꯏꯔꯕ ꯌꯥꯕꯗꯨꯕꯨ ꯃꯁꯤꯗꯤꯅꯦ ꯀꯔꯤꯅꯣ ꯍꯟꯗꯛꯇꯤ ꯉꯥꯎꯗꯅ ꯆꯠꯇꯣꯔꯤꯕ꯭ꯔꯥ ꯀꯔꯤꯅꯣ ꯏꯃꯨꯡꯗꯁꯨ ꯁꯥꯇꯤꯟ ꯃꯇꯨꯞ ꯄꯤ ꯎꯔꯨꯝꯗꯁꯨ ꯁꯥꯇꯤꯟ ꯃꯇꯨꯞ ꯄꯤ ꯀꯔꯤ ꯑꯉꯥꯡꯅꯣ ꯈꯪꯗꯦꯗ ꯃꯁꯤ ꯉꯥꯎꯕꯨ ꯉꯥꯎꯗꯣꯔꯤꯕ꯭ꯔꯥ ꯀꯔꯤꯅꯣ ꯅꯤꯡꯈꯥꯏꯗꯧꯔ ꯇꯣꯔꯕꯥꯟꯗ ꯁꯦ ꯉꯧꯕ ꯁꯦ ꯃꯔꯣꯏꯒ ꯂꯣꯏ ꯌꯥꯎꯔꯝꯃꯤ ꯁꯦ ꯁꯤꯅ ꯊꯨꯝꯅꯤ ꯁꯤ ꯂꯩꯔꯗꯤ ꯌꯥꯔꯦ ꯑꯩ ꯊꯥꯎ ꯍꯥꯟꯅ ꯉꯧꯁꯜꯂꯨꯔꯕ ꯑꯗꯨꯅ ꯑꯩ ꯑꯃꯨꯛꯇ ꯍꯥꯞꯄꯨꯈꯤ ꯑꯃꯨꯛꯇ ꯑꯈꯥꯡ ꯀꯟꯕꯤ ꯊꯥꯎꯗꯤ ꯉꯧꯁꯜꯂꯨꯔꯦ ꯃꯔꯣꯏꯗꯤ ꯍꯧꯖꯤꯛꯇ ꯄꯨꯔꯒ ꯆꯠꯂꯤ 이마 ꯀꯔꯝꯕ ꯑꯩꯈꯣꯏ ꯆꯥꯛ ꯂꯣꯏꯗ꯭ꯔꯤꯕꯣ? ꯑꯣ ꯂꯣꯏꯔꯦ ꯅꯪ ꯍꯧꯖꯤꯛꯇ ꯆꯪꯉꯨꯕꯗ ꯉꯥꯏꯔꯤ ꯑꯃꯨꯛ ꯆꯥꯛ ꯂꯣꯏꯔꯕ꯭ꯔꯥ ꯍꯪꯉꯝꯃꯤꯅꯦ ꯀꯣꯟꯗꯣ ꯈꯔ ꯆꯥꯎꯕ ꯑꯃ ꯄꯨꯕ ꯌꯥꯗ꯭ꯔꯥ ꯅꯪꯕꯣ ꯕꯥꯔꯇꯤꯜꯂ ꯀꯩꯅꯣꯝꯃ ꯑꯥ ꯊꯝꯃꯨꯆꯣ ꯆꯠꯂꯣ ꯑꯥ ꯊꯝꯃꯨꯆꯣꯕ ꯀꯣꯟꯅꯦꯅ ꯈꯔ ꯆꯥꯎꯕ ꯑꯃ ꯄꯨꯒꯦ ꯍꯥꯏꯗꯤ ꯅꯣꯏꯅ ꯄꯥꯝꯖꯥꯁꯦ ꯆꯞ ꯃꯥꯟꯅꯩꯌꯦꯕ ꯃꯅꯨꯡꯗꯗꯤ ꯂꯩ ꯌꯥꯗ꯭ꯔꯦ ꯌꯣꯡꯆꯥꯛ ꯊꯤꯅꯝꯅ ꯍꯤꯡꯆꯥꯕꯤꯁꯤꯗꯤ ꯑꯩꯉꯣꯟꯗ ꯍꯥꯟꯅ ꯀꯣꯛ ꯍꯥꯏꯔꯛꯄ ꯌꯥꯗ꯭ꯔꯣ ꯏꯁ ꯀꯔꯤꯒꯤ ꯑꯗꯨꯛ ꯌꯥꯝ ꯋꯥꯅ ꯈꯥꯡꯗꯣꯏꯅꯣꯕ ꯅꯪꯅ ꯐꯣꯡꯗꯣꯛꯅꯤꯡꯉꯤꯕ ꯋꯥꯗꯣ ꯀꯣꯛ ꯐꯣꯡꯗꯣꯛꯑꯒ ꯂꯣꯏꯔꯦ ꯀꯩꯗꯧꯔꯒꯦ ꯑꯦ ꯅꯨꯄꯥꯅ ꯍꯥꯟꯅ ꯍꯥꯏꯔꯛꯄꯅ ꯐꯠꯇ꯭ꯔꯣ ꯀꯩꯅꯣ ꯇꯝꯗꯕꯨ ꯅꯨꯄꯥꯅ ꯍꯥꯏꯔꯛꯄ ꯅꯨꯄꯤꯅ ꯍꯥꯏꯔꯛꯄ ꯑꯃꯨꯛ ꯂꯩꯔꯤꯕ꯭ꯔꯣ ꯃꯣꯕꯥꯏꯜꯗ ꯀꯣꯛ ꯍꯥꯏꯔꯒ ꯂꯣꯏꯔꯕꯗꯨꯕꯨ ꯁꯛ ꯎꯅꯔꯒ ꯍꯥꯏꯗꯧꯁꯨ ꯅꯠꯇꯅ ꯅꯪ ꯑꯃꯅꯦ ꯅꯨꯄꯥꯅ ꯍꯥꯏꯔꯛꯄ ꯉꯥꯏꯔꯤꯉꯩꯗ ꯃꯤꯅ ꯍꯟꯖꯈꯤꯅꯤꯀꯣ ꯈꯪꯗꯦ ꯆꯤꯡꯂꯦꯝꯕꯤ ꯑꯩꯁꯦ ꯃꯥꯕꯨꯗꯤ ꯅꯨꯡꯗꯤ ꯌꯥꯝ ꯅꯨꯡꯁꯤꯕ ꯑꯗꯨꯕꯨ ꯑꯩꯒꯨꯝꯕꯤ ꯑꯃꯅ ꯀꯔꯤꯁꯨ ꯃꯔꯥꯜ ꯂꯩꯖꯗꯕ ꯃꯤꯒꯤ ꯃꯆꯥꯗꯨꯗ ꯑꯩꯅ ꯌꯦꯠꯂꯨꯔꯒ ꯍꯌꯦꯡ ꯃꯉꯣꯟꯗ ꯑꯋꯥꯕ ꯇꯥꯒꯗ꯭ꯔꯥ ꯑꯩ ꯄꯥꯞꯄꯨꯅꯤꯗ ꯍꯥꯏꯒꯨꯝꯁꯤ ꯑꯦ ꯀꯩꯅꯣ ꯄꯥꯞ ꯀꯥꯏꯅ ꯑꯃꯨꯛ ꯇꯧꯈꯠꯂꯛꯏꯁꯤꯅ ꯅꯪꯅ ꯍꯥꯏꯔꯤꯗꯣ ꯃꯔꯤ ꯃꯈꯣꯡ ꯑꯃꯠꯇ ꯁꯝꯅꯗ꯭ꯔꯦ ꯏꯕꯦꯝꯃ ꯐꯔꯦꯁꯦ ꯑꯗꯨꯗꯤ ꯐꯣꯟ ꯅꯝꯕꯔ ꯀꯥꯁꯤ ꯌꯥꯝ ꯆꯦꯛꯁꯤꯟꯅ ꯊꯝꯈꯤꯕꯩ ꯃꯑꯣꯡꯅꯤꯅꯦ ꯍꯣꯏ ꯏꯕꯦꯝꯃ ꯃꯥꯡꯈ꯭ꯔꯦ ꯀꯗꯥꯏꯗꯕꯨ ꯌꯥꯎꯈ꯭ꯔꯕꯅꯣ ꯈꯪꯗ꯭ꯔꯦ ꯀꯩꯅꯣ ꯌꯥꯎꯗ꯭ꯔꯕꯣ ꯂꯩꯔꯦ ꯁꯤꯁꯦ ꯃꯥꯏ ꯅꯝꯕꯔꯅꯦ ꯁꯤ ꯅꯝꯕꯔꯁꯤꯗ ꯑꯗꯨꯝ ꯇꯧꯔꯣ ꯁꯤ ꯌꯧꯔꯗꯤ ꯑꯩ ꯊꯣꯛ ꯇꯧꯔꯒꯦ ꯑꯩ ꯑꯝꯇ ꯆꯪꯉꯨꯒꯦꯀꯣ ꯇꯧꯔꯝꯒꯤꯅꯨꯀꯣ ngasak ngakta ising ne na oi sapo no nu piro ne ngasidi ne natai ma thabali una bu chatoi ni ne sak se kap thopu ya bram ti yengi ꯌꯥꯔꯦ ꯀꯥꯞꯊꯣꯛꯑꯔꯣꯏ ꯀꯨꯆꯨꯅꯦꯅ ꯉꯥꯞꯄ ꯃꯁꯤꯕ ꯃꯥꯟꯕ ꯀꯨꯆꯨ ꯁꯕꯥꯟꯅ ꯑꯥꯏꯁꯦꯞ ꯀꯔꯝꯕ ꯅꯨꯄꯤꯅ ꯌꯥꯗꯣꯏꯅꯣ oi adu de hainu he faraju fatru aise li wei sagai ni ma thu monong thang na wa ngang ni na yengra se ha khang ye na se ha hor ka no ba ꯃꯦꯝꯊꯣꯏ ꯍꯜꯂꯣ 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 ꯀꯅꯥ ꯑꯩ ꯃꯦꯝꯊꯣꯏꯅꯦ ꯍꯥ ꯃꯦꯝꯊꯣꯏ ꯑꯩ ꯅꯪꯕꯨ ꯅꯍꯥꯟꯗꯒꯤ ꯑꯃꯨꯛꯇꯪ ꯎꯅꯒꯦꯅ ꯈꯜꯂꯛꯏꯁꯦ ꯌꯥꯝ ꯀꯨꯏꯔꯕꯅꯦ ꯀꯩꯅꯣ ꯎꯅꯕ ꯍꯥꯏꯁꯤꯕꯣ ꯅꯨꯡꯇꯤ ꯎꯅ ꯂꯩꯁꯤ ꯑꯗꯣ ꯑꯩꯈꯣꯏ ꯑꯅꯤ ꯑꯃꯨꯛꯇꯪ ꯎꯅꯗꯕ ꯁꯨꯡꯌꯥ ꯌꯥꯗꯦꯕ
ꯑꯗꯣ ꯅꯪꯕꯨ ꯑꯩ ꯅꯨꯡꯁꯤꯗ꯭ꯔꯕ? ꯑꯩꯗꯤ ꯅꯪ ꯌꯥꯝ ꯅꯨꯡꯁꯤꯌꯦ. ꯍꯥ ꯑꯩꯕꯨ ꯅꯨꯡꯁꯤꯌꯦ? Hey, kanano he? Kanano? ꯅꯪ ꯎꯗ꯭ꯔꯗꯤ ꯑꯩꯗꯤ ꯂꯩꯕ ꯁꯨꯡꯉꯝ ꯉꯝꯗꯦꯕ. ꯇꯥꯏꯕꯪꯗꯇ ꯅꯠꯇꯅ ꯃꯪꯂꯥꯟꯗꯁꯨ ꯅꯪꯕꯨ ꯁꯨꯝ ꯎꯗꯨꯅꯇ ꯂꯩꯌꯦ. ꯑꯗꯣ ꯑꯩꯒꯤ ꯑꯋꯥꯕꯁꯦ ꯅꯪ ꯑꯝꯇ ꯀꯣꯛꯍꯟꯕꯤꯌꯣꯕ. ꯍꯥꯏꯌꯨꯁꯦ, ꯑꯩꯈꯣꯏ ꯑꯅꯤ ꯀꯔꯝ ꯀꯥꯟꯗ ꯎꯅꯁꯦ ꯍꯥꯏꯅꯣ? Hey, hayeng ito na siya hayune. ꯍꯌꯦꯡ ꯎꯅꯁꯦ. ꯍꯌꯦꯡ? ꯄꯨꯡ ꯀꯌꯥꯗꯅꯣ? ꯄꯨꯡ ꯀꯌꯥꯗ ꯍꯥꯏꯕꯅꯣ? ꯄꯨꯡ ꯀꯌꯥꯗ ꯍꯥꯏꯕꯅꯣ? Pung anida haigro, pung anida. ꯄꯨꯡ ꯑꯅꯤꯗ ꯎꯅꯁꯦ. ꯍꯣꯏ. Hey, kanano? ꯑꯩꯅ ꯌꯥꯝ ꯅꯨꯡꯁꯤꯕ ꯅꯨꯄꯤꯗꯨꯅꯤ ꯇꯥꯀꯤꯂꯤꯡꯕ. Adudi yari keno. Aduda heng to uno thoro keno. ꯑꯗꯨꯗ ꯑꯩ ꯐꯤꯔꯣꯟꯗꯤ ꯅꯥꯇꯩ ꯆꯥꯕ ꯑꯃꯐꯥꯎ ꯂꯩꯇꯦ. Hey, adugidi kemto khalune. Ai ngonde ekta hayune. Ai lerisi ai ekta loktarake. ꯌꯥꯔꯗꯣ ꯑꯗꯣ. Kari do ba yaroi doino. Ai nangam da ba kari lege. 세, nangi phone. Kaino? Kai kan tawdoino? Thawgum se yare. Seba, nangi phone ne. Kaino? Ngawraba nangbo? Ai phone su natana nang phone su ba? Se bema, nang sima. ꯉꯔꯥꯡ ꯐꯣꯟꯗ ꯍꯥꯏꯔꯛꯄꯗꯣ ꯑꯩꯗꯤ ꯑꯗꯨꯃꯥꯏꯅ ꯍꯥꯏꯔꯛꯀꯅꯤ ꯍꯥꯏꯕꯁꯤ ꯊꯥꯖꯔꯨꯗꯦ. Ngarang ay kay haikrage. ꯑꯗꯨ ꯂꯣꯏ ꯍꯥꯏꯅ ꯂꯩꯔꯗꯤ ꯑꯝꯇ ꯅꯪꯉꯔꯣꯏ. ꯆꯠꯂꯨꯈꯤ. Oh, aduna nidana. Mana ngasi yam nana ekta kethara laidude. Hairisibu mabu ngasi. Hoi bema ngasayuk paper piba lakpado nahan makaiga manade. Khongau purit machuduna marol ama kapiba. Ado, horen pung kiyada thokse haino. Aina budi pung anida haikrabani. Unagum sida. Thorisi. Nang sidi bema nathamoido kanman khre. Aigi mai yengaga unabadi yabani. Unaraga nangi animba apamado phongdokpa yabadubu. Nang na hairi dubudi sumba. Adu ay unararoida. Nang sidi bema sikhangi ta khangi. Kaino, nupani kaino. Khara success anu kaino. Hoi bema phagi taubane. Hore loisilaga leiramage. Nang adum lakpiro. Aduneba. Nungsidaba kasi sahardana.
ताबीख꯭ꯔꯦ ꯃꯅꯤꯄꯨꯔ ꯐꯤꯂꯝ ꯏꯁꯩ ꯄꯔꯤꯡꯅꯥꯏꯅ ꯁꯛꯇꯣꯛꯆꯔꯛꯄ ꯑꯔꯣꯏꯕ ꯏꯁꯩ ꯍꯧꯖꯤꯛ ꯂꯧꯕꯤꯔꯁꯤ ꯈꯦꯇ꯭ꯔꯤꯃꯌꯨꯝ ꯁꯨꯕꯥꯁꯆꯟꯗ꯭ꯔꯅ ꯁꯛꯄ ꯄꯦꯅꯥꯗ ꯁꯦꯟꯗ꯭ꯔꯩꯅꯨꯅ ꯆꯦꯛꯂꯥ ꯇꯦꯅꯋꯥ ꯑꯣꯏꯅ ꯂꯥꯡꯑꯣꯟꯈꯤꯕꯒꯤ ꯃꯇꯥꯡ Hey, nupi haji ikai dan tahu ni. Manu unese harap pun orang besu. Lakmin nang kata pun mana biduna hek sang nabo orang mo. Matuam nak kemai tolak ni. Matamu itu ni. Mana hendak jalan muda ini. Masayuk paper thada baca pada di. Harau harau ni hawan. Tak kiling ba. Masih dia thawai keran white. Asyar ibu. Nang isi yang ngai kam debi wani ne. Kai thiên na nang cheng jak lo bu cha kan hai da. Chalo. Babu hin to birisi akhoi ustab Bunga akhoi piningi ya te tori ni yam kan honor jani honor ti babu babu ji akhoi ustab mal po si te hare dana ya te tori ni ne sitta ba hai kai asui na matam thara kan sita hai bunga te tori ni patte ne ha ha ka ko ni mo adu tori ni patte ne gar phaga dong ne poti tu kai ngono nang phobra hai ngai ko akhoi mai tei masa ngak tani ne aku ta phago ne no oi chila chila oi Hey, phung ra đâu. adu tong lo Cái thằng này tao chui.
이봐, 에이. 이나옥사 한덕기 망의 마당제 얌 누가이티 아두부 거리두 파일레 마이 마라이바 어두 따르드나 노모기 타박 수저라가 짜라 단저리바 어코이다 나라가 라기바 하이버제 까남다나 푸것바 ngam머리도 타박네 아두가 아이 세키드리다주 하게 마기 무후체 अखोई कनागुम अमगी मरक्तगिने अमा सिल्लगने माना फद्री फावबा अखोई न मागी मु छिनलग चटनब तौसी मागी पिबम सिंगदो आई अयाम लोइनब खंगी अदुगिदी आई अदुम चटलोजु जकेदा तौबे अस ꯀꯩꯗꯧꯔꯒꯦ तौबे कोक यामना साबा थबक अमा तौरेने ꯀꯔꯤ ꯑꯃꯨꯛ ꯇꯧꯔꯒꯦ ꯍꯥꯏꯁꯤꯕꯣ ngawai mahutto aingona chatlamoye mana haiba aina budi hoyena haidu ureba aduda aina chaliba lambi jigadi yam phak leinaraba aduda itaw bigadi lambi du pulibani na aina hainingi di magi mahutto itaw bina mana ba phati phawbodi itaw bina mahutsin biba yaroidraba ꯑꯗ ꯂꯨꯔꯤꯁꯦ ꯑꯩꯁꯨ ꯂꯝꯕꯤꯁꯦ ꯁꯥꯡꯉꯤꯅꯦ mani mani itaw bi ꯑꯗꯨꯕꯨ ꯇꯉꯥꯏ ꯐꯗ꯭ꯔ ꯀꯩꯅꯣ ꯑꯔꯨꯕꯕꯣ as hera ꯑꯗꯨꯒꯤ ꯑꯣꯏꯔꯦ ꯑꯗꯨꯒꯤꯗꯤ ꯏꯕꯨꯡꯉꯣ ꯑꯩꯈꯣꯏꯁꯦ ꯁꯦꯝꯕꯤ ꯁꯥꯕꯤꯕ ꯍꯩꯕꯗ ꯁꯦꯝꯕꯤ ꯀꯧꯔꯤꯕꯅꯤ ꯈꯪꯉꯕ ꯑꯗꯨꯏꯗꯤ ꯀꯔꯤꯝ ꯈꯜꯂꯨꯔꯅꯨ ꯑꯩ ꯇꯧꯔꯒꯦ ꯀꯩꯅꯣꯅꯦ ꯋꯥꯁꯦ ꯃꯥꯗꯣ ꯁꯣꯛꯇꯅ ꯍꯣꯁꯄꯤꯇꯥꯂꯥꯏꯁ ꯇꯧ ꯂꯩꯔꯕ ꯗꯥꯛꯇꯔꯅꯗꯤ ꯀꯩꯁꯨ ꯇꯧꯔꯔꯣꯏ ꯍꯥꯏꯔꯛꯑꯦ ꯑꯗꯣ ꯃꯥꯅꯗꯤ ꯍꯣꯁꯄꯤꯇꯥꯜꯗ ꯂꯥꯛꯅꯤꯡꯕꯒꯤ ꯋꯥ ꯑꯣꯏꯅ ꯍꯥꯏꯍꯧꯕꯗꯨꯗ ꯑꯃꯨꯛ ꯆꯠꯆꯔꯨꯈꯤꯒꯦ 이붕어 이마나 싹틸레이세 너희 자민너로 너희주 뻥와 와라마니 너희나 거의 땡빵비리세 이붕어 넌 카르파레과 네 doctor numinini humni leradi adum yani hai 파레 야시디 파라담니 너희기네 싹시 이마 세무르게고 싹 자톡나바 떠오르지 싹 자톡우르세 해봐 ha 싹 자톡우르세 해봐 야야야야야 लाओ तानिन मनी 혹시 자톡비로로 아두디 따등악등 상 चलो 자톡으로 파레 아이 뭐 장저하게 라오 강제대 붕어
ꯑꯣꯟꯊꯣꯛꯄ ꯍꯥꯏꯗꯨꯅꯤꯗ ꯑꯗꯨꯕꯨ ꯗꯥꯛꯇꯔꯅ ꯅꯣꯡ ꯅꯤꯅꯤ ꯂꯩꯔꯒ ꯌꯨꯝꯗ ꯍꯟꯕ ꯌꯥꯔꯅꯤ ꯍꯥꯏꯔꯗ ꯀꯩꯁꯨ ꯈꯜꯂꯨꯔꯅꯨꯗ चले तू खितंग चले तू ला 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 ꯄꯥꯎꯆꯦ ꯊꯝꯃꯝꯃꯕꯅꯦ ꯐꯝꯃꯨ ꯂꯥꯛꯑꯣ ꯂꯪꯆꯥꯛ ꯆꯥꯒꯦ ꯇꯩꯔꯣ ꯅꯪꯅ ꯍꯦꯛ ꯁꯥꯕ ꯐꯤꯁꯤꯃ ꯑꯉꯧꯕ ꯉꯥꯛꯇ ꯑꯩꯅ ꯅꯠꯇꯦ ꯏꯕꯦꯝꯃ ꯑꯩꯈꯣꯏ ꯃꯥꯅꯅꯦ ꯑꯉꯧꯕꯁꯦ ꯍꯦꯛꯇ ꯂꯩꯔꯦ ꯑꯇꯣꯞꯄ ꯃꯆꯨꯕꯨꯗꯤ ꯅꯍꯥꯟ ꯏꯕꯥꯅꯤ ꯆꯠꯂ ꯂꯩꯔꯨꯏꯗꯨꯗꯤ ꯑꯗꯨ ꯍꯦꯛ ꯂꯣꯏꯈꯤꯕꯒ ꯑꯉꯧꯕꯁꯦ ꯑꯃꯨꯛ ꯁꯥꯔꯤꯅꯤ ꯐꯩꯌꯦ ꯐꯩꯌꯦ ꯀꯩꯁꯨꯕꯨꯗꯤ ꯀꯥꯏꯗꯦ ꯅꯪꯅ ꯁꯥꯕ ꯃꯆꯨ ꯁꯦꯝꯃꯕ ꯁꯨꯝ ꯍꯥꯏꯕꯒꯤ ꯋꯥꯅꯤꯗ ꯑꯩ ꯇꯧꯒꯦ ꯄꯤꯔꯣ ꯑꯗꯣ ꯅꯣꯏ ꯍꯦꯔꯣꯗꯨꯕꯨ ꯀꯃꯥꯏꯅ ꯇꯧꯔꯤꯒꯦ ꯑꯦ ꯀꯥꯏꯗꯦ ꯍꯦꯔꯣꯅ ꯑꯃꯨꯛ ꯇꯧꯔꯛꯏꯗꯨꯅ ꯑꯣ ꯅꯣꯏ ꯉꯔꯥꯡꯒꯤꯗꯣ ꯑꯩꯁꯦ ꯏꯄꯥ ꯄꯥꯈꯠꯇꯅꯅꯦ ꯑꯃ ꯆꯤꯠꯊꯔꯝꯃꯦ ꯍꯧꯖꯤꯛꯄꯨꯗꯤ ꯌꯨꯝꯗ ꯂꯩꯔꯦ ꯉꯔꯥꯡ ꯑꯩ ꯂꯩꯐꯝꯒ ꯑꯝꯇ ꯍꯥꯏꯔꯝꯗ꯭ꯔꯦ ꯌꯨꯝꯗ ꯁꯨꯝ ꯂꯥꯛꯑꯁꯨ ꯌꯥꯅꯤꯗ ꯑꯃꯨꯛ ꯌꯧꯖꯔꯦ ꯆꯥꯁꯜ ꯇꯝ ꯇꯝ ꯆꯥꯎ ꯇꯝ ꯇꯝ ꯆꯥꯎ ꯐꯨꯜ ꯂꯥꯛꯀꯅꯤꯀꯣ ꯇꯣ ꯑꯗꯨꯃꯥꯏꯅ ꯉꯥꯟꯅ ꯆꯥꯁꯜꯂꯗꯤ ꯅꯁꯥꯗꯣ ꯀꯟꯈꯠꯂꯣꯏꯗ꯭ꯔꯕ ꯑꯗꯨꯅꯤꯅꯦ ꯏꯕꯨꯡꯉꯣ ꯆꯥꯁꯜꯂꯨ ꯆꯣꯞ ꯆꯣꯞ ꯁꯥꯌꯨ ꯀꯨꯠ ꯀꯨꯠ ꯌꯣꯁꯜꯂꯨ ꯀꯔꯤꯅꯣ ꯑꯅꯥꯕꯁꯤꯗ ꯀꯨꯠ ꯀꯨꯠ ꯌꯣꯠꯁꯜꯂꯣꯏꯁꯤꯕꯣ ꯆꯥꯋꯣ ꯌꯥꯗ ꯇꯣꯏꯅꯦ ꯃꯁꯛꯅꯦꯅ ꯏꯀꯦꯡ ꯍꯦꯛ ꯀꯦꯡꯉꯗ ꯀꯔꯤ ꯁꯤꯕꯨ ꯀꯦꯡꯕ ꯀꯥꯏꯅ ꯍꯥꯏ ꯐꯃꯥꯡ ꯈꯪꯕꯗꯣ ꯑꯩꯅꯅꯤ ꯑꯩ ꯈꯜꯂꯤꯃꯤꯅ ꯐꯧꯃꯥꯟꯗꯣ ꯇꯧꯔꯤꯁꯤ ꯌꯦꯡꯉꯨꯅꯦ ꯇꯔꯪ ꯇꯔꯪ ꯇꯁꯦꯡ ꯇꯁꯦꯡ ꯈꯜꯂꯤꯕ ꯆꯥꯛꯁꯤꯕꯨ ꯀꯦꯡꯉꯦꯅꯦ ꯀꯔꯤꯅꯣꯅꯦ ꯁꯤ ꯅꯨꯄꯤꯁꯤꯕꯣ ꯑꯅꯥꯕ ꯁꯦꯕꯥ ꯇꯧꯕ꯭ꯔꯥ ꯍꯥꯏꯕꯨꯅꯦ ꯅꯪꯒ ꯑꯩꯒ ꯀꯣꯛ ꯀꯥꯏꯅꯅꯤꯀꯣ ꯏ ꯇꯥꯗꯅ ꯇꯣꯛꯀꯅꯤꯀꯣ ꯅꯪ इताउया हाउ चिन्नी लेरमद्रे अस इसिंग जी होइने द थकचलसे खौरीजे इंग नी न तौबै वानिदा नरंग चरु साइरुब्रो होय थजिन नुंदि नुंसिबनि मसे लाइन हाइजलेने इसिंग द तौबे लोय थकतोके तौबने ngamdre फुल्ले स्वाइजे से नखौरीगा द हिदाक थकमंदना येन हाइद्रागा चम मानरे नक्संग अंकलेने सक्न मरोम टर्की मानमने ꯑꯗꯨ ꯀꯔꯤ ꯂꯩꯔꯦ ꯍꯥꯏꯔꯛꯑꯣꯅꯦ ꯇꯧꯕꯤ ꯅꯪ ꯉꯔꯥꯡ ꯍꯥꯏꯕ ꯍꯥꯏꯔꯝꯃꯕ ꯍꯥꯏꯔꯝꯃꯦ ꯀꯩꯅꯣ ꯁꯦꯡꯉꯦꯀꯣ ꯁꯦꯡꯉꯦ ꯀꯩꯅꯣꯅꯦ ꯇꯧꯕꯤ ꯃꯁꯛꯇꯤ ꯀꯃꯥꯏ ꯇꯧꯒꯦ ꯃꯁꯛꯇꯨ ꯀꯩꯅꯣꯃ ꯐꯗꯤ ꯐꯖꯩꯕꯀꯣ ꯑꯩꯈꯣꯏꯒꯤ ꯌꯦꯛꯄ ꯂꯥꯏꯗꯧꯕ ꯑꯣꯏꯅ ꯎꯕ ꯑꯩꯅ ꯄꯥꯎꯆꯦ ꯊꯝꯃꯝꯃꯕꯅꯦ ꯑꯩꯗꯨꯁꯨ ꯅꯣꯡ ꯐꯥꯗꯣꯛꯇꯤ ꯆꯦꯡ ꯆꯪꯕ ꯑꯗꯨꯝ ꯌꯥꯎꯏ ꯑꯩꯅ ꯆꯦꯡ ꯆꯪꯍꯟꯕꯗꯨꯗꯤ ꯊꯑꯣꯏꯅ ꯄꯨꯛ ꯈꯔ ꯈꯥꯡꯒꯗ꯭ꯔꯥꯅ ꯑꯗꯨꯒꯤ ꯁꯨꯝ ꯑꯆꯥꯄꯣꯠ ꯑꯝꯇ ꯂꯩꯔꯛꯀꯦ ꯇꯧꯕꯅꯤ ꯑꯗ
ꯗꯨꯀꯥꯟꯅꯦꯅ ꯇꯧꯏꯗꯨꯅ ꯑꯆꯥꯄꯣꯠꯁꯨ ꯑꯃꯨꯛ ꯌꯥꯎꯗꯕ ꯑꯩꯅ ꯁꯥꯎꯗ꯭ꯔꯅꯦ ꯊꯤꯅ ꯉꯥꯡꯉꯝꯃꯕꯅꯤ ꯈꯤꯇ ꯂꯨꯀꯦ ताकिंग बा चादी ले हुरी ꯌꯥꯔꯦ ꯑꯩ ꯊꯛꯑꯔꯣꯏ ꯑꯗꯣ ꯀꯔꯤ ꯅꯨꯃꯤꯠꯇꯒꯤꯗꯤ ꯅꯪ ꯆꯠꯄ ꯉꯝꯃꯅꯤ ꯅꯨꯃꯤꯠ 4-5 ꯂꯩꯔꯗꯤ ꯉꯝꯃꯛꯑꯅꯤꯗ ꯍꯣꯏꯅꯦ ꯑꯗꯨꯅꯤꯅꯦ ꯃꯤꯅ ꯅꯪ ꯂꯥꯛꯇ꯭ꯔꯦꯅ ꯑꯃꯨꯛꯇꯕ ꯂꯣꯏꯔꯦꯕ ꯍꯨꯏꯅꯕꯨ ꯉꯥꯏ ꯂꯩꯍꯧꯔꯕꯅꯦꯕ ꯀꯩꯗꯧꯋꯦꯒꯦ ꯑꯗꯨꯕꯣ ꯃꯤꯅ ꯇꯧꯅꯗꯕ ꯊꯕꯛꯂꯣ ꯍꯥꯏꯔꯤꯁꯤꯅꯗꯤ ꯑꯗꯨꯃꯥꯏꯅ ꯇꯧꯕ ꯃꯤꯁꯤꯡꯁꯦ ꯃꯌꯨꯝ ꯑꯃꯠꯇ ꯄꯥꯟꯅꯗ꯭ꯔꯕꯣ ꯃꯁꯤꯗ ꯅꯪꯅ ꯋꯥꯈꯜ ꯑꯗꯨꯛ ꯌꯥꯝ ꯁꯣꯟꯊꯒꯗꯕ ꯅꯠꯇꯦ ꯊꯣꯅꯦ ꯇꯥꯈꯤꯂꯤꯡꯕ ꯅꯣꯏ ꯃꯌꯥꯝꯒꯤ ꯃꯇꯦꯡ ꯑꯩꯅ ꯄꯨꯟꯁꯤꯁꯤꯃꯒꯤ ꯇꯣꯟꯁꯤꯜꯂꯦ ꯑꯦꯁꯣꯁꯤꯌꯦꯁꯟꯅꯁꯨ ꯋꯥꯕ ꯌꯥꯕ ꯋꯥꯕꯤꯔꯦ ꯑꯩ ꯃꯌꯥꯝꯒꯤ ꯃꯇꯦꯡ ꯄꯨꯟꯁꯤꯗ ꯀꯥꯎꯕ ꯉꯝꯃꯣꯏ ꯑꯩ ꯌꯥꯝ ꯅꯨꯡꯉꯥꯏꯔꯦ
अमबुएरे अमुक्तंग उनथु माना करी खल्लिगे हाबदो अमुक्तंग नि खंदोक फे नंग मागा युम पान मंग मोरे हारो ताकिलेंगो आई माबु नुंगसिए ngarang gi thokdok tu dagi mabu hena nusi fawle adu werdi walore kino ma di nang na thamoi seng na magi damag lepiri hardi haraw nu loidoini magi dine laibak yam phawni nangum ma magi pusida thengna base kanadi amto unatu adugane thamoi gi wa amti khangdu मधुदबु माना हेक नंगोन तुरक्त्रबा हे आइने नक सेकेंड बिगे दांगो बन खनबिरिबे वखलदो थादोकपियो दगी आइदि सम समना फोंदोकलुबनि आइ लाले मेमथोय दांगो बना करी खलमगने नंबु नथमोय सेंग नुसी हागिदाइने आइंगोंददिया सुकुइब मतमसे मागी नुसी हाइब वाइदु खक्तबु ताजनिंगदुना खौरांग नगाइरकपने
ꯑꯗꯨꯕꯨ ꯉꯁꯤꯗꯤ ꯑꯩꯒꯤ ꯑꯣꯏꯔꯤꯕ ꯐꯤꯕꯝꯁꯤꯅ ꯃꯥꯕꯨ ꯅꯨꯡꯁꯤꯅ ꯅꯨꯡꯁꯤꯗꯕ ꯁꯥꯗꯨꯅ ꯂꯥꯞꯅ ꯂꯩꯌꯨ ꯊꯝꯈ꯭ꯔ ꯃꯥꯜꯂꯦ. ꯀꯔꯤꯒꯤ ꯂꯥꯞꯊꯣꯛꯄ? ꯃꯤꯅ ꯇꯧꯅꯗꯕ ꯊꯕꯛꯁꯨ ꯅꯠꯇꯦ. ꯅꯪ ꯋꯥꯈꯜ ꯃꯨꯟꯅ ꯑꯃꯨꯛꯇꯪꯗꯤ ꯈꯜꯂꯣ. ꯅꯪꯕꯨ ꯉꯥꯎꯔꯕꯣ? ꯉꯥꯎꯔꯦ. ꯑꯩꯕꯨ ꯀꯩꯗꯧ ꯍꯥꯏꯕꯅꯣ? ꯁꯤ ꯄꯨꯈꯣ. ꯌꯥꯔꯅꯤ. ꯁꯤ.